ꯄꯨꯟꯁꯤꯁꯤꯃꯒꯤ ꯆꯦꯛꯁꯤꯟꯅ ꯊꯥꯡꯂꯤꯁꯤ ꯈꯣꯡꯊꯥꯡꯁꯦ ꯇꯠꯈꯤꯗꯅꯕ ꯄꯨꯟꯁꯤꯁꯤꯃꯒꯤ ꯀꯤꯖꯩꯅꯦ ꯀꯤꯖꯩꯅꯦ ꯑꯩꯗꯤ ꯀꯥꯏꯅ ꯃꯩꯁꯥ ꯀꯤꯖꯩꯅꯦ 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 ꯑꯩꯗꯤ ꯀꯥꯏꯅ ꯃꯩꯁꯥ ꯀꯤꯖꯩꯅꯦ ꯄꯨꯟꯁꯤꯁꯤꯃꯇꯒꯤ ꯅꯠꯇꯦ ꯃꯄꯣꯛꯂꯥꯡꯉꯣꯟ ꯈꯨꯗꯤꯡ ꯅꯪꯇꯒꯤ ꯑꯣꯏꯈ꯭ꯔꯕ ꯊꯋꯥꯏꯅꯤ ꯄꯨꯟꯁꯤꯁꯤꯃꯇꯒꯤ ꯅꯠꯇꯦ ꯃꯄꯣꯛꯂꯥꯡꯉꯣꯟ ꯈꯨꯗꯤꯡ ꯅꯪꯇꯒꯤ ꯑꯣꯏꯈ꯭ꯔꯕ ꯊꯋꯥꯏꯅꯤ ꯇꯠꯂꯔꯣꯏꯗꯕ ꯂꯤꯄꯝꯅꯤ ꯀꯩꯗꯧꯅꯨꯡ कीजैने कीजैने सुकाइना मैसा कीजैने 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 सुकाइना मैसा कीजैने हो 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 Laigi thamoigi ipaksigi oibiu nanna lemlei aigi thamoigi ipaksigi oibiu nanna lemlei leblaba pugninni nangidama hongba nairarongidama chingjaugun कीजैने कीजैने सुकाइना मैसा